ꯐ꯭ꯔꯦꯟꯁ, ꯑꯩꯈꯣꯏ ꯑꯌꯥꯝꯕꯅ ꯑꯣꯟꯂꯥꯏꯟ ꯑꯦꯃꯥꯖꯣꯟ, ꯐ꯭ꯂꯤꯞꯀꯥꯔꯠ, ꯁ꯭ꯅꯦꯞꯗꯤꯜꯅꯆꯤꯡꯕ ꯏ-ꯀꯣꯃꯔꯁ ꯁꯣꯄꯤꯡ ꯁꯥꯏꯠ ꯀꯌꯥꯗꯒꯤ ꯁꯣꯄꯤꯡ ꯇꯧꯏ꯫ ꯁꯥꯏꯠ ꯈꯨꯗꯤꯡꯃꯛꯀꯤ ꯃꯥꯏꯀꯩꯗꯒꯤ ꯕꯦꯁ ꯁꯔꯚꯤꯁ ꯄ꯭ꯔꯣꯚꯥꯏꯗ ꯇꯧꯏ, ꯑꯗꯨꯃꯛꯄꯨ ꯄ꯭ꯔꯣꯗꯛ ꯀꯌꯥ ꯑꯃ ꯗꯤꯐꯦꯛꯇꯤꯞ ꯅꯠꯇ꯭ꯔꯒ ꯗꯦꯃꯦꯖ ꯄ꯭ꯔꯣꯗꯛ ꯂꯥꯛꯄꯁꯨ ꯌꯥꯎꯏ꯫ ꯑꯩꯈꯣꯏ ꯃꯌꯥꯝꯗꯁꯨ ꯑꯁꯤꯒꯨꯝꯕ ꯀꯦꯁ ꯑꯁꯤ ꯇꯣꯏꯅ ꯊꯣꯛꯑꯝꯕ ꯌꯥꯏ꯫ ꯗꯣꯟꯠ ꯋꯥꯔꯤ ꯐ꯭ꯔꯦꯟꯁ, ꯑꯩꯉꯣꯟꯗꯁꯨ ꯑꯁꯤꯒꯨꯝꯕ ꯀꯦꯁ ꯑꯁꯤ ꯇꯣꯏꯅ ꯊꯣꯛꯏ꯫ ꯑꯩ ꯏꯁꯥꯃꯛꯁꯨ ꯑꯌꯥꯝꯕꯅ ꯄ꯭ꯔꯣꯗꯛ ꯏ-ꯀꯣꯃꯔꯁ ꯁꯥꯏꯠꯇꯒꯤ ꯄꯔꯆꯦꯁ ꯇꯧꯏ, ꯑꯗꯨꯅ ꯑꯁꯤꯒꯨꯝꯕ ꯀꯦꯁꯦꯁ ꯀꯌꯥ ꯑꯃ ꯑꯩꯉꯣꯟꯗꯁꯨ ꯊꯣꯛꯏ꯫ ꯑꯗꯨꯒ ꯏꯆꯤꯟ ꯏꯅꯥꯎ ꯈ꯭ꯋꯥꯏ ꯃꯌꯥꯝꯗꯁꯨ ꯑꯁꯤꯒꯨꯝꯕ ꯀꯦꯁ ꯑꯁꯤ ꯊꯣꯛꯏ ꯍꯥꯏ ꯇꯥꯔꯒꯗꯤ, ꯑꯩ ꯉꯁꯤ ꯗꯦꯁ ꯄꯨꯝꯕꯗ ꯀꯃꯟ ꯑꯣꯏꯅ ꯌꯨꯁ ꯇꯧꯅꯕ ꯏ-ꯀꯣꯃꯔꯁ ꯁꯣꯄꯤꯡ ꯁꯥꯏꯠ ꯑꯦꯃꯥꯖꯣꯟꯗꯒꯤ ꯄ꯭ꯔꯣꯗꯛ ꯕꯥꯏ ꯇꯧꯔꯕꯩ ꯃꯇꯨꯡꯗ ꯌꯨꯝꯗ ꯄ꯭ꯔꯣꯗꯛ ꯐꯜꯇꯤ ꯑꯃꯗꯤ ꯗꯦꯃꯦꯖ ꯄ꯭ꯔꯣꯗꯛ ꯐꯪꯉꯤ ꯍꯥꯏꯔꯒꯗꯤ, ꯑꯩꯅ ꯔꯤꯐꯟ ꯇꯧꯕꯒꯤ ꯔꯤꯀ꯭ꯋꯦꯁ ꯇꯧꯈꯤ, ꯑꯗꯨꯕꯨ ꯑꯦꯃꯥꯖꯣꯟꯒꯤ ꯃꯥꯏꯀꯩꯗꯒꯤ ꯔꯦꯁꯄꯣꯟꯁ ꯑꯃꯠꯇ ꯐꯪꯗꯦ, ꯅꯠꯇ꯭ꯔꯒ ꯄ꯭ꯔꯣꯗꯛ ꯔꯤꯐꯟ ꯑꯃꯗꯤ ꯄ꯭ꯔꯣꯗꯛ ꯔꯤꯄ꯭ꯂꯦꯁ ꯇꯧꯗꯅ ꯂꯩꯔꯦ ꯍꯥꯏꯔꯒꯗꯤ, ꯀꯔꯝ ꯍꯥꯏꯅ ꯑꯦꯃꯥꯖꯣꯟꯒꯤ ꯀꯁꯇꯃꯔ ꯁꯔꯚꯤꯁꯇ ꯀꯣꯟꯇꯦꯛ ꯇꯧꯒꯅꯤ? ꯑꯁꯤꯒꯤ ꯃꯔꯝꯗ ꯀꯝꯄ꯭ꯂꯤꯠ ꯗꯤꯇꯦꯜꯁ ꯈꯨꯗꯤꯡꯃꯛ ꯁ꯭ꯇꯦꯞ ꯕꯥꯏ ꯁ꯭ꯇꯦꯞ ꯇꯥꯛꯀꯅꯤ꯫ ꯐ꯭ꯔꯦꯟꯁ, ꯄ꯭ꯔꯣꯁꯦꯁ ꯑꯁꯤ ꯑꯩ ꯀꯝꯄ꯭ꯌꯨꯇꯔꯗ ꯑꯣꯏꯅ ꯇꯥꯛꯆꯒꯦ꯫ ꯈ꯭ꯋꯥꯏ ꯃꯌꯥꯝꯅ ꯀꯝꯄ꯭ꯂꯤꯠ ꯗꯤꯇꯦꯜꯁ ꯈꯨꯗꯤꯡꯃꯛ ꯁ꯭ꯇꯦꯞ ꯕꯥꯏ ꯁ꯭ꯇꯦꯞ ꯐꯖꯅ ꯌꯦꯡꯕꯤꯌꯨ꯫ ꯑꯗꯨꯒ ꯀꯅꯥꯒꯨꯝꯕ ꯏꯆꯤꯟ ꯏꯅꯥꯎꯁꯤꯡꯅ ꯄ꯭ꯔꯣꯁꯦꯁ ꯑꯁꯤ ꯃꯣꯕꯥꯏꯜꯗ ꯇꯧꯒꯦ ꯍꯥꯏꯔꯕꯁꯨ ꯑꯗꯨꯁꯨ ꯀꯔꯤꯃꯠꯇ ꯀꯥꯏꯗꯦ꯫ ꯃꯣꯕꯥꯏꯜꯒꯤ ꯕ꯭ꯔꯥꯎꯖꯔ ꯑꯣꯄꯟ ꯇꯧꯔꯕ ꯃꯇꯨꯡꯗ ꯁꯥꯏꯠꯇ ꯃꯊꯛꯇ ꯗꯣꯠ ꯑꯍꯨꯝ ꯑꯁꯤꯗ ꯀ꯭ꯂꯤꯛ ꯇꯧꯔꯒ ꯗꯦꯁꯛꯇꯣꯞ ꯁꯥꯏꯠ ꯃꯣꯗ ꯑꯁꯤ ꯑꯣꯟ ꯇꯧ꯫ ꯑꯗꯨꯒꯤ ꯃꯇꯨꯡꯗ ꯁꯦꯝ ꯇꯨ ꯁꯦꯝ PCꯒꯤ ꯏꯟꯇꯔꯐꯦꯁꯇ ꯄꯦꯖ ꯑꯣꯄꯟ ꯑꯣꯏꯅꯤ꯫ ꯐ꯭ꯔꯦꯟꯁ, ꯍꯧꯖꯤꯛ ꯈ꯭ꯋꯥꯏ ꯃꯌꯥꯝꯅ ꯌꯦꯡꯕꯤꯔꯤꯕꯁꯤ ꯑꯩꯒꯤ ꯑꯦꯃꯥꯖꯣꯟꯒꯤ ꯄꯦꯖꯅꯤ꯫ ꯁꯥꯏꯠ ꯑꯁꯤꯗ ꯄ꯭ꯔꯣꯗꯛ ꯀꯌꯥ ꯑꯃ ꯑꯦꯚꯥꯏꯂꯦꯕꯜꯅꯤ, ꯑꯗꯨꯒ ꯗꯦꯁꯀꯤ ꯃꯐꯝ ꯈꯨꯗꯤꯡꯃꯛꯇ ꯄ꯭ꯔꯣꯗꯛ ꯗꯦꯂꯤꯚꯔꯤ ꯇꯧꯏ꯫ ꯐ꯭ꯔꯦꯟꯁ, ꯀꯅꯥꯒꯨꯝꯕ ꯏꯆꯤꯟ ꯏꯅꯥꯎ ꯑꯃꯅ ꯄ꯭ꯔꯣꯗꯛ ꯕꯥꯏ ꯇꯧꯔꯨꯕꯒꯤ ꯃꯇꯨꯡꯗ ꯀꯔꯤꯒꯨꯝꯕ ꯄ꯭ꯔꯣꯗꯛ ꯐꯜꯇꯤ ꯅꯠꯇ꯭ꯔꯒ ꯗꯤꯐꯦꯛ ꯄ꯭ꯔꯣꯗꯛ ꯑꯩꯉꯣꯟꯗ ꯐꯪꯉꯦ ꯍꯥꯏ ꯇꯥꯔꯒꯗꯤ, ꯑꯩꯅ ꯔꯤꯐꯟ ꯇꯧꯕꯒꯤ ꯔꯤꯀ꯭ꯋꯦꯁ ꯇꯧꯈꯤ, ꯑꯗꯨꯃꯛꯄꯨ ꯑꯦꯃꯥꯖꯣꯟ ꯁꯔꯚꯤꯁꯀꯤ ꯃꯥꯏꯀꯩꯗꯒꯤ ꯔꯦꯁꯄꯣꯟꯁ ꯑꯃꯠꯇ ꯐꯪꯗꯦ, ꯅꯠꯇ꯭ꯔꯒ ꯑꯩꯅ ꯑꯦꯄ꯭ꯂꯥꯏ ꯇꯧꯈꯤ, ꯑꯗꯨꯃꯛꯄꯨ ꯔꯤꯐꯟ ꯑꯃꯗꯤ ꯔꯤꯄ꯭ꯂꯦꯁꯀꯤ ꯍꯧꯖꯤꯛꯁꯨ ꯀꯟꯐꯔꯃꯦꯁꯟ ꯑꯃꯠꯇ ꯐꯪꯗ꯭ꯔꯤ ꯍꯥꯏ ꯇꯥꯔꯒꯗꯤ, ꯀꯔꯝ ꯍꯥꯏꯅ ꯑꯩ ꯀꯁꯇꯃꯔ ꯁꯔꯚꯤꯁꯀ ꯀꯣꯟꯇꯦꯛ ꯇꯧꯅꯔꯒ ꯑꯩ ꯑꯁꯤꯒꯤ ꯀꯟꯐꯔꯝ ꯗꯤꯇꯦꯜꯁ ꯐꯪꯒꯅꯤ ꯍꯥꯏꯕꯗꯣ ꯑꯁꯤ ꯉꯁꯤꯒꯤ ꯚꯤꯗꯤꯑꯣ ꯑꯁꯤꯗ ꯑꯩ ꯈ꯭ꯋꯥꯏ ꯃꯌꯥꯝ ꯇꯥꯛꯀꯅꯤ꯫ ꯐ꯭ꯔꯦꯟꯁ, ꯑꯦꯃꯥꯖꯣꯟꯒꯤ ꯄꯦꯖꯇ ꯂꯥꯛꯑꯕꯒꯤ ꯃꯇꯨꯡꯗ ꯁꯤꯗ ꯀꯁꯇꯃꯔ ꯁꯔꯚꯤꯁꯀꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯄꯦꯖ ꯑꯃ ꯑꯩꯒꯤ ꯃꯥꯡꯗ ꯑꯣꯄꯟ ꯑꯣꯏꯔꯦ꯫ ꯑꯁꯤꯗ ꯑꯣꯞꯁꯟ ꯀꯌꯥ ꯑꯃꯅꯤ꯫ ꯑꯩꯅ ꯑꯣꯔꯗꯔ ꯇꯧꯈꯤꯕ ꯑꯗꯨ ꯑꯩ ꯆꯦꯛ ꯇꯧꯒꯦ, ꯅꯠꯇ꯭ꯔꯒ ꯑꯩꯅ ꯔꯤꯐꯟ ꯇꯧꯈꯤꯕ ꯄ꯭ꯔꯣꯗꯛ ꯑꯗꯨꯒꯤ ꯆꯦꯛ ꯇꯧꯒꯦ, ꯑꯗꯨꯁꯨ ꯄꯦꯖ ꯑꯁꯤꯗ ꯌꯦꯡꯕ ꯌꯥꯅꯤ꯫ ꯄꯦꯖ ꯑꯁꯤꯗ ꯁ꯭ꯀ꯭ꯔꯣꯜ ꯗꯥꯎꯟ ꯇꯧꯔꯒ ꯃꯈꯥꯗ ꯕ꯭ꯔꯥꯎꯖ ꯍꯦꯜꯞ ꯇꯣꯄꯤꯛꯀꯤ ꯃꯈꯥꯗ ꯀꯁꯇꯃꯔ ꯁꯔꯚꯤꯁ ꯑꯁꯤꯗ ꯀ꯭ꯂꯤꯛ ꯇꯧꯕꯒꯤꯁꯨ ꯃꯊꯧ ꯇꯥꯗꯦ꯫ ꯆꯨꯝꯅ ꯑꯩ ꯀꯔꯖꯔ ꯊꯝꯕꯒ ꯑꯁꯤꯗ ꯑꯣꯞꯁꯟ ꯑꯃ ꯁꯣ ꯇꯧꯅꯤ, ꯀꯁꯇꯃꯔ ꯁꯔꯚꯤꯁ꯫ ꯑꯁꯤꯗ ꯑꯣꯞꯁꯟ ꯀꯌꯥ ꯑꯃꯅꯤ, ꯇ꯭ꯔꯦꯛ your package, ꯑꯩꯒꯤ ꯄꯦꯀꯦꯖ ꯇ꯭ꯔꯦꯛ ꯇꯧꯒꯦ ꯍꯥꯏ ꯇꯥꯔꯒꯗꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ SMSꯀꯤ ꯊ꯭ꯔꯨ ꯑꯩꯒꯤ ꯑꯣꯔꯗꯔ ꯇ꯭ꯔꯦꯛ ꯇꯧꯒꯦ ꯍꯥꯏ ꯇꯥꯔꯒꯗꯤ ꯑꯣꯞꯁꯟ ꯑꯁꯤꯗ ꯀ꯭ꯂꯤꯛ ꯇꯧꯅꯤ꯫ ꯑꯩ ꯍꯧꯖꯤꯛ ꯀꯣꯟꯇꯦꯛ ꯑꯁ ꯑꯁꯤꯗ ꯀ꯭ꯂꯤꯛ ꯇꯧꯒꯦ꯫ ꯁꯤꯗ ꯀ꯭ꯂꯤꯛ ꯇꯧꯔꯕ ꯃꯇꯨꯡꯗ ꯑꯁꯤꯗ ꯑꯣꯞꯁꯟ ꯑꯅꯤꯈꯛ ꯑꯦꯚꯥꯏꯂꯦꯕꯜꯅꯤ꯫ ꯑꯍꯥꯟꯕ ꯑꯣꯞꯁꯟꯗ ꯆꯦꯠ ꯔꯥꯏꯠ ꯅꯥꯎ꯫ ꯑꯩꯅ ꯆꯦꯠꯀꯤ ꯃꯇꯦꯡꯅ ꯀꯁꯇꯃꯔ ꯁꯔꯚꯤꯁꯀ ꯋꯥꯔꯤ ꯁꯥꯟꯅꯒꯦ ꯍꯥꯏꯔꯒꯗꯤ ꯑꯣꯞꯁꯟ ꯑꯁꯤꯒꯤ ꯃꯈꯥꯗ ꯁ꯭ꯇꯥꯔꯠ ꯆꯦꯇꯤꯡ ꯑꯣꯞꯁꯟ ꯑꯁꯤꯗ ꯀ꯭ꯂꯤꯛ ꯇꯧꯔꯒ ꯏꯟꯁꯇꯦꯟꯠ ꯆꯦꯠ ꯇꯧꯕ ꯌꯥꯏ꯫ ꯐ꯭ꯔꯦꯟꯁ, ꯑꯣꯞꯁꯟ ꯑꯁꯤꯗ ꯋꯦꯇꯤꯡ ꯑꯃꯠꯇ ꯂꯩꯇꯦ, ꯃꯇꯝ ꯄꯨꯝꯕꯗ ꯑꯦꯚꯥꯏꯂꯦꯕꯜꯅꯤ꯫ ꯑꯣꯞꯁꯟ ꯑꯁꯤꯒꯤ ꯃꯇꯦꯡꯅꯁꯨ ꯀꯁꯇꯃꯔ ꯁꯔꯚꯤꯁꯀ ꯀꯣꯟꯇꯦꯛ ꯇꯧꯅꯕ ꯌꯥꯏ꯫ ꯑꯗꯨꯒ ꯑꯅꯤꯁꯨꯕ ꯑꯣꯞꯁꯟ, have you call ꯑꯁ, ꯑꯁꯤꯒꯤ ꯑꯣꯞꯁꯟ ꯑꯁꯤꯗ ꯀ꯭ꯂꯤꯛ ꯇꯧꯔꯒ ꯄꯦꯖ ꯑꯃ ꯑꯣꯄꯦꯟ ꯑꯣꯏꯔꯦ꯫ ꯑꯁꯤꯗ ꯁꯣ ꯇꯧꯔꯤꯕ ꯄ꯭ꯔꯣꯗꯛ ꯑꯁꯤ ꯑꯩꯅ ꯔꯤꯇꯔꯟ ꯇꯧꯈꯤꯕ ꯄ꯭ꯔꯣꯗꯛꯇꯨꯅꯤ ꯍꯥꯏ ꯇꯥꯔꯒꯗꯤ, ꯑꯣꯞꯁꯟ ꯑꯁꯤ ꯑꯁꯤꯗ ꯇꯤꯛ ꯇꯧꯅꯤ꯫ ꯑꯗꯨꯒ ꯑꯁꯤ ꯄ꯭ꯔꯣꯗꯛꯁꯦ ꯅꯠꯇꯦ ꯍꯥꯏ ꯇꯥꯔꯒꯗꯤ ꯆꯨꯖ ꯑꯦ ꯗꯤꯐ꯭ꯔꯦꯟꯠ ꯑꯣꯔꯗꯔ ꯑꯁꯤꯗ ꯀ꯭ꯂꯤꯛ ꯇꯧꯔꯒ ꯑꯩꯅ ꯔꯤꯐꯟ ꯇꯧꯈꯤꯕ ꯄ꯭ꯔꯣꯗꯛ ꯅꯠꯇ꯭ꯔꯒ ꯑꯩꯒꯤ ꯀ꯭ꯋꯥꯔꯤ ꯇꯧꯅꯤꯡꯕ ꯄ꯭ꯔꯣꯗꯛ ꯑꯗꯨ ꯑꯁꯤꯗ ꯁꯤꯂꯦꯛ ꯇꯧꯕ ꯌꯥꯏ꯫ ꯑꯩ ꯑꯁꯤꯒꯤ ꯄ꯭ꯔꯣꯗꯛ ꯑꯁꯤ ꯑꯩꯅ ꯔꯤꯐꯟ ꯇꯧꯈꯤꯕꯅꯤ, ꯑꯗꯨꯅ ꯑꯩ ꯑꯁꯤꯒꯤ ꯄ꯭ꯔꯣꯗꯛ ꯑꯁꯤ ꯑꯁꯤꯗ ꯇꯤꯛ ꯇꯧꯅꯤ꯫ ꯇꯤꯛ ꯇꯧꯔꯕ ꯃꯇꯨꯡꯗ ꯑꯁꯤꯗ ꯃꯈꯥꯗ ꯑꯅꯤꯁꯨꯕ ꯑꯣꯞꯁꯟꯗ ꯁꯤꯂꯦꯛ ꯑꯦꯟ ꯏꯁꯨꯗ ꯁꯤꯗ ꯑꯣꯞꯁꯟ ꯑꯃ, ꯄ꯭ꯂꯤꯖ ꯃꯦꯛ ꯑꯦ ꯁꯤꯂꯦꯛꯁꯟ ꯑꯁꯤꯗ ꯀ꯭ꯂꯤꯛ ꯇꯧꯔꯕ ꯃꯇꯨꯡꯗ ꯁꯤꯗ ꯑꯣꯞꯁꯟ ꯀꯌꯥ ꯑꯃ ꯑꯦꯚꯥꯏꯂꯦꯕꯜꯅꯤ꯫ ꯑꯗꯨꯒ ꯑꯁꯤꯗ ꯑꯍꯨꯝꯁꯨꯕ ꯑꯣꯞꯁꯟꯗ ꯔꯤꯇꯔꯟ ꯑꯦꯟ ꯔꯤꯐꯟ, ꯑꯩꯒꯤ ꯄ꯭ꯔꯣꯗꯛ ꯔꯤꯐꯟ ꯇꯧꯈꯤꯕꯅꯤꯅ, ꯔꯤꯇꯔꯟꯁ ꯇꯧꯈꯤꯕꯅꯤꯅ ꯑꯁꯤꯒꯤ ꯃꯔꯝꯗ ꯑꯩ ꯈꯪꯒꯦ ꯍꯥꯏ ꯇꯥꯔꯒꯗꯤ ꯑꯁꯤꯒꯤ ꯑꯣꯞꯁꯟ ꯑꯁꯤ ꯁꯤꯂꯦꯛ ꯇꯧꯔꯕ ꯃꯇꯨꯡꯗ ꯁꯤꯗ ꯅꯦꯛꯁ ꯑꯣꯞꯁꯟ ꯑꯃꯒ ꯑꯃꯨꯛ ꯑꯁꯤꯗ ꯁꯣ ꯇꯧꯔꯦ꯫ ꯑꯁꯤꯗ ꯁꯤꯂꯦꯛ ꯏꯁꯨ ꯗꯤꯇꯦꯜ, ꯑꯩꯉꯣꯟꯗ ꯗꯦꯃꯦꯖ ꯄ꯭ꯔꯣꯗꯛ ꯑꯩꯉꯣꯟꯗ ꯐꯪꯉꯦ ꯍꯥꯏ ꯇꯥꯔꯒꯗꯤ ꯃꯊꯛꯀꯤ ꯑꯣꯞꯁꯟ ꯑꯁꯤ ꯁꯤꯂꯦꯛ ꯇꯧꯅꯤ꯫ ꯑꯗꯨꯒ ꯀꯔꯤꯒꯨꯝꯕ ꯃꯌꯥꯝꯅ ꯑꯇꯣꯞꯄ ꯏꯁꯨꯅꯤ ꯍꯥꯏ ꯇꯥꯔꯒꯗꯤ ꯃꯈꯥꯒꯤ ꯑꯣꯞꯁꯟ ꯑꯁꯤꯗꯒꯤ ꯁꯤꯂꯦꯛ ꯇꯧꯕ ꯌꯥꯏ꯫ ꯑꯩꯒꯤ ꯄ꯭ꯔꯣꯗꯛ ꯑꯩꯉꯣꯟꯗ ꯗꯦꯃꯦꯖ ꯄ꯭ꯔꯣꯗꯛ ꯔꯤꯁꯤꯞ ꯇꯧꯏ, ꯑꯗꯨꯅ ꯑꯩ ꯑꯥꯏꯇꯦꯝ ꯗꯦꯃꯦꯖ ꯑꯗꯨ ꯗꯤꯐꯦꯛꯇꯤꯞ ꯑꯁꯤ ꯑꯣꯞꯁꯟ ꯑꯁꯤ ꯁꯤꯂꯦꯛ ꯇꯧꯅꯤ꯫ ꯑꯍꯨꯝꯁꯨꯕ ꯑꯣꯞꯁꯟ ꯑꯃꯒ ꯑꯃꯨꯛ ꯑꯣꯄꯦꯟ ꯑꯣꯏꯔꯦ꯫ ꯑꯩꯅ ꯑꯄꯥꯝꯕ ꯂꯦꯡꯒ꯭ꯋꯦꯖ ꯁꯤꯗ ꯁꯤꯂꯦꯛ ꯇꯧꯕ ꯌꯥꯏ꯫ ꯑꯩꯈꯣꯏ ꯏꯟꯗꯤꯌꯥꯗ ꯂꯩꯕꯅꯤꯅ ꯁꯤꯒ ꯗꯤꯐꯣꯜꯠ ꯍꯤꯟꯗꯤꯗ ꯁꯤꯂꯦꯛ ꯇꯧꯏ꯫ ꯀꯔꯤꯒꯨꯝꯕ ꯑꯩ ꯂꯦꯡꯒ꯭ꯋꯦꯖ ꯆꯦꯟꯖ ꯇꯧꯒꯦ ꯍꯥꯏ ꯇꯥꯔꯒꯗꯤ ꯑꯁꯤꯗ ꯂꯦꯡꯒ꯭ꯋꯦꯖ ꯃꯉꯥꯈꯛ ꯑꯦꯚꯥꯏꯂꯦꯕꯜꯅꯤ꯫ ꯂꯦꯡꯒ꯭ꯋꯦꯖ ꯁꯤꯂꯦꯛ ꯇꯧꯔꯕ ꯃꯇꯨꯡꯗ ꯐꯣꯟꯒꯤ ꯑꯣꯞꯁꯟ ꯑꯁꯤꯗ ꯀ꯭ꯂꯤꯛ ꯇꯧꯅꯤ꯫ ꯑꯣꯞꯁꯟ ꯑꯁꯤꯗ ꯀ꯭ꯂꯤꯛ ꯇꯧꯔꯕ ꯃꯇꯨꯡꯗ ꯑꯁꯤꯗ ꯑꯩꯅ ꯄ꯭ꯔꯣꯗꯛ ꯀ꯭ꯋꯥꯔꯤ ꯇꯧꯒꯗꯕ ꯄ꯭ꯔꯣꯗꯛ ꯑꯗꯨ ꯑꯣꯟꯅꯔꯦ ꯍꯥꯏ ꯇꯥꯔꯒꯗꯤ ꯑꯦꯗꯤꯠ ꯑꯥꯏꯇꯦꯝ ꯑꯣꯔ ꯗꯤꯇꯦꯜꯁ ꯑꯁꯤꯗ ꯀ꯭ꯂꯤꯛ ꯇꯧꯔꯒ ꯑꯩꯅ ꯀ꯭ꯋꯥꯔꯤ ꯇꯧꯅꯤꯡꯉꯤꯕ ꯄ꯭ꯔꯣꯗꯛ ꯑꯗꯨ ꯑꯁꯤꯗ ꯁꯤꯂꯦꯛ ꯇꯧꯕ ꯌꯥꯅꯤ꯫ ꯀꯔꯤꯒꯨꯝꯕ ꯑꯩ ꯑꯁꯤꯒꯤ ꯄ꯭ꯔꯣꯗꯛ ꯑꯁꯤ ꯆꯨꯝꯃꯤ ꯍꯥꯏ ꯇꯥꯔꯒꯗꯤ ꯑꯁꯤꯗ ꯃꯈꯥꯒꯤ ꯑꯣꯞꯁꯟ ꯑꯁꯤꯗ ꯀꯟꯇ꯭ꯔꯤ ꯑꯣꯕ꯭ꯂꯤꯛ ꯔꯤꯖꯅꯦꯜ ꯑꯁꯤꯗ ꯑꯩꯈꯣꯏ ꯏꯟꯗꯤꯌꯥꯗꯒꯤꯅꯤꯅ ꯏꯟꯗꯤꯌꯥ ꯁꯤꯂꯦꯛ ꯇꯧꯅꯤ꯫ ꯑꯗꯨꯒ ꯑꯣꯜꯔꯦꯗꯤ ꯑꯩꯒꯤ ꯃꯣꯕꯥꯏꯜ ꯅꯝꯕꯔ ꯑꯦꯃꯥꯖꯣꯟꯗ ꯔꯦꯖꯤꯁꯇꯔꯅꯤ, ꯑꯗꯨꯅ ꯑꯣꯇꯣꯃꯦꯇꯤꯛ ꯑꯩꯒꯤ ꯃꯣꯕꯥꯏꯜ ꯅꯝꯕꯔ ꯑꯁꯤꯗ ꯁꯣ ꯇꯧꯔꯦ꯫ ꯁꯤ +91 ꯑꯁꯤ ꯑꯩꯈꯣꯏ ꯏꯟꯗꯤꯌꯥꯒꯤ ꯀꯣꯗꯅꯤ, ꯑꯗꯨꯒ ꯑꯁꯤ ꯑꯩꯒꯤ ꯃꯣꯕꯥꯏꯜ ꯅꯝꯕꯔꯅꯤ꯫ ꯀꯔꯤꯒꯨꯝꯕ ꯃꯣꯕꯥꯏꯜ ꯅꯝꯕꯔ ꯆꯦꯟꯖ ꯇꯧꯒꯦ ꯍꯥꯏ ꯇꯥꯔꯒꯗꯤ ꯑꯁꯤꯗ ꯃꯣꯕꯥꯏꯜ ꯅꯝꯕꯔ ꯆꯦꯟꯖ ꯇꯧꯕ ꯌꯥꯏ꯫ ꯑꯗꯨꯒ when two call ꯑꯁꯤꯗ ꯀꯣꯜ ꯅꯥꯎꯒꯤ ꯑꯣꯞꯁꯟ ꯑꯁꯤꯗ ꯂꯩꯖꯁꯅꯨ꯫ ꯍꯧꯖꯤꯛ ꯑꯩ ꯀꯣꯜ ꯃꯤ ꯅꯥꯎꯒꯤ ꯑꯣꯞꯁꯟ ꯑꯁꯤꯗ ꯀ꯭ꯂꯤꯛ ꯇꯧꯅꯤ꯫ ꯑꯁꯨꯝꯅ ꯌꯥꯝꯅ ꯂꯥꯏꯅ ꯀꯁꯇꯃꯔ ꯀꯤꯌꯔꯒ ꯀꯣꯟꯇꯦꯛ ꯇꯧꯕ ꯌꯥꯏ꯫ ꯑꯗꯨꯒ ꯐ꯭ꯔꯦꯟꯁ, ꯄ꯭ꯔꯣꯁꯦꯁ ꯑꯁꯤ ꯃꯣꯕꯥꯏꯜꯗ ꯑꯦꯃꯥꯖꯣꯟ ꯑꯦꯄ꯭ꯂꯤꯀꯦꯁꯟꯒꯤ ꯃꯇꯦꯡꯅ ꯀꯔꯝ ꯍꯥꯏꯅ ꯀꯁꯇꯃꯔ ꯁꯔꯚꯤꯁꯀ ꯀꯣꯟꯇꯦꯛ ꯇꯧꯒꯅꯤ, ꯑꯁꯤꯃꯁꯨ ꯈꯪꯁꯤ꯫ ꯑꯍꯥꯟꯕ ꯁ꯭ꯇꯦꯞꯇ ꯃꯣꯕꯥꯏꯜꯗ ꯑꯦꯃꯥꯖꯣꯟꯒꯤ ꯑꯦꯄ꯭ꯂꯤꯀꯦꯁꯟ ꯑꯁꯤ ꯑꯣꯄꯦꯟ ꯇꯧꯁꯤ꯫ ꯑꯦꯃꯥꯖꯣꯟꯒꯤ ꯑꯦꯄ꯭ꯂꯤꯀꯦꯁꯟ ꯑꯣꯄꯦꯟ ꯇꯧꯔꯕꯩ ꯃꯇꯨꯡꯗ ꯃꯊꯛꯇ ꯂꯥꯏꯟ ꯑꯍꯨꯝ ꯑꯁꯤꯗ ꯀ꯭ꯂꯤꯛ ꯇꯧꯅꯤ꯫ ꯑꯁꯤꯗ ꯁ꯭ꯀ꯭ꯔꯣꯜ ꯗꯥꯎꯟ ꯇꯧꯔꯒ ꯃꯈꯥꯗ ꯀꯁꯇꯃꯔ ꯁꯔꯚꯤꯁꯀꯤ ꯑꯣꯞꯁꯟ ꯑꯃ ꯐꯪꯒꯅꯤ꯫ ꯑꯣꯞꯁꯟ ꯑꯁꯤꯗ ꯀ꯭ꯂꯤꯛ ꯇꯧ꯫ ꯍꯧꯖꯤꯛ ꯄꯦꯖ ꯑꯃꯒꯨꯝꯕ ꯑꯣꯄꯦꯟ ꯑꯣꯏꯔꯦ꯫ ꯄꯦꯖ ꯑꯁꯤꯒꯤ ꯑꯔꯣꯏꯕꯗ ꯀꯣꯟꯇꯦꯛ ꯑꯁꯀꯤ ꯑꯣꯞꯁꯟ ꯑꯃ ꯐꯪꯒꯅꯤ꯫ ꯑꯣꯞꯁꯟ ꯑꯁꯤꯗ ꯀ꯭ꯂꯤꯛ ꯇꯧꯅꯤ꯫ ꯑꯁꯤꯗ ꯀ꯭ꯂꯤꯛ ꯇꯧꯔꯕ ꯃꯇꯨꯡꯗ ꯍꯧꯖꯤꯛ ꯄꯦꯖ ꯑꯃꯒ ꯑꯃꯨꯛ ꯑꯣꯄꯦꯟ ꯑꯣꯏꯔꯦ꯫ ꯑꯍꯥꯟꯕ ꯑꯣꯞꯁꯟꯗ ꯀ꯭ꯋꯦꯁꯆꯟ ꯑꯦꯕꯥꯎꯠ ꯏꯁꯨ, ꯑꯁꯤꯗ ꯑꯣꯞꯁꯟ ꯑꯅꯤꯈꯛ ꯐꯪꯒꯅꯤ꯫ ꯑꯍꯥꯟꯕꯗ Chat with customer service꯫ Chat with customer service option ꯑꯁꯤꯒꯤ ꯃꯇꯦꯡꯅꯁꯨ ꯀꯁꯇꯃꯔ ꯁꯔꯚꯤꯁꯀ ꯆꯦꯇꯤꯡ ꯇꯧꯔꯒ ꯑꯩꯒꯤ ꯀ꯭ꯋꯥꯔꯤ ꯇꯧꯕ ꯌꯥꯏ꯫ ꯑꯗꯨꯒ ꯐ꯭ꯔꯦꯟꯁ, ꯆꯦꯇꯤꯡꯒꯤ ꯑꯣꯞꯁꯟ ꯑꯁꯤꯗ ꯃꯇꯝ ꯈꯨꯗꯤꯡꯃꯛꯇ ꯀꯁꯇꯃꯔ ꯁꯔꯚꯤꯁ ꯑꯦꯕꯦꯂꯦꯕꯜ ꯐꯪꯒꯅꯤ, ꯑꯗꯨꯒ ꯋꯦꯇꯤꯡꯁꯨ ꯂꯩꯔꯣꯏ꯫ ꯑꯗꯨꯒ ꯀꯣꯜ ꯑꯁꯀꯤ ꯑꯣꯞꯁꯟ ꯑꯁꯤꯗ ꯋꯦꯇꯤꯡ ꯂꯥꯛꯄꯁꯨ ꯌꯥꯏ꯫ ꯑꯩ ꯍꯧꯖꯤꯛ ꯀꯣꯜ ꯑꯁꯀꯤ ꯑꯣꯞꯁꯟ ꯑꯁꯤ ꯁꯤꯂꯦꯛ ꯇꯧꯒꯦ꯫ ꯑꯣꯞꯁꯟ ꯑꯁꯤ ꯁꯤꯂꯦꯛ ꯇꯧꯔꯕꯩ ꯃꯇꯨꯡꯗ ꯄꯦꯖ ꯑꯃꯒ ꯑꯃꯨꯛ ꯑꯣꯄꯦꯟ ꯑꯣꯏꯔꯦ꯫ ꯑꯁꯤꯗ My order and flight booking option ꯑꯁꯤ ꯑꯣꯄꯦꯟ ꯇꯧꯁꯤ꯫ ꯑꯣꯞꯁꯟ ꯑꯁꯤꯗ ꯀ꯭ꯂꯤꯛ ꯇꯧꯔꯕꯩ ꯃꯇꯨꯡꯗ ꯄꯦꯖ ꯑꯃꯒꯨꯝ ꯑꯣꯄꯦꯟ ꯑꯣꯏꯔꯦ꯫ ꯑꯁꯤꯗ ꯔꯤꯇꯔꯟ ꯑꯦꯟ ꯔꯤꯐꯟꯒꯤ ꯑꯣꯞꯁꯟ ꯑꯁꯤ ꯁꯤꯂꯦꯛ ꯇꯧꯅꯤ꯫ ꯃꯊꯪꯒꯤ ꯄꯦꯖ ꯑꯁꯤꯗ ꯑꯍꯥꯟꯕ ꯑꯣꯞꯁꯟꯗ Item is damaged or defective option ꯑꯁꯤ ꯁꯤꯂꯦꯛ ꯇꯧꯅꯤ꯫ ꯑꯁꯤꯗ ꯁꯤꯂꯦꯛ ꯇꯧꯔꯕ ꯃꯇꯨꯡꯗ ꯑꯩꯅ ꯑꯣꯔꯗꯔ ꯇꯧꯈꯤꯕ ꯄ꯭ꯔꯣꯗꯛ ꯈꯔ ꯁꯤꯗ ꯁꯣ ꯇꯧꯔꯦ꯫ ꯂꯥꯁꯠꯀꯤ ꯄ꯭ꯔꯣꯗꯛ ꯑꯁꯤꯒꯤ ꯃꯔꯝꯗ ꯀ꯭ꯋꯥꯔꯤ ꯇꯧꯗꯣꯏꯅꯤ, ꯑꯗꯨꯅ ꯂꯥꯁꯠꯀꯤ ꯄ꯭ꯔꯣꯗꯛ ꯑꯁꯤꯗ ꯀ꯭ꯂꯤꯛ ꯇꯧꯅꯤ꯫ ꯄ꯭ꯔꯣꯗꯛ ꯑꯁꯤꯗ ꯀ꯭ꯂꯤꯛ ꯇꯧꯔꯕ ꯃꯇꯨꯡꯗ ꯃꯈꯥꯗ ꯑꯣꯞꯁꯟ ꯈꯔꯒ ꯑꯃꯨꯛ ꯁꯣ ꯇꯧꯔꯦ꯫ ꯀꯟꯇꯤꯅ꯭ꯌꯨ ꯇꯨ ꯀꯁꯇꯃꯔ ꯁꯔꯚꯤꯁ ꯑꯁꯤꯗ ꯀ꯭ꯂꯤꯛ ꯇꯧꯅꯤ꯫ ꯐ꯭ꯔꯦꯟꯁ, ꯄꯦꯖ ꯑꯁꯤꯗ ꯂꯦꯡꯒ꯭ꯋꯦꯖ ꯁꯤꯂꯦꯛ ꯇꯧꯅꯤ꯫ ꯑꯁꯤꯗ ꯑꯩꯅ ꯑꯄꯥꯝꯕ ꯂꯦꯡꯒ꯭ꯋꯦꯖ ꯁꯤꯂꯦꯛ ꯇꯧꯔꯕ ꯃꯇꯨꯡꯗ, ꯃꯣꯕꯥꯏꯜ ꯅꯝꯕꯔ ꯑꯁꯤꯗ ꯑꯣꯜꯔꯦꯗꯤ ꯑꯩꯒꯤ ꯃꯣꯕꯥꯏꯜ ꯅꯝꯕꯔ ꯁꯣ ꯇꯧꯔꯦ꯫ ꯑꯁꯤꯗ ꯑꯩꯅ ꯑꯇꯣꯞꯄ ꯃꯣꯕꯥꯏꯜ ꯅꯝꯕꯔ ꯍꯥꯞꯀꯦ ꯍꯥꯏ ꯇꯥꯔꯒꯁꯨ ꯑꯁꯤꯗ ꯃꯣꯕꯥꯏꯜ ꯅꯝꯕꯔ ꯆꯦꯟꯖ ꯇꯧꯕ ꯌꯥꯅꯤ꯫ ꯀꯣꯜ ꯃꯤ ꯅꯥꯎꯒꯤ ꯑꯣꯞꯁꯟ ꯑꯁꯤꯗ ꯀ꯭ꯂꯤꯛ ꯇꯧꯅꯤ꯫ ꯀꯣꯜ ꯃꯤ ꯅꯥꯎꯒꯤ ꯑꯣꯞꯁꯟꯁꯤꯗ ꯀ꯭ꯂꯤꯛ ꯇꯧꯕꯒ ꯋꯤꯗꯤꯟ ꯁꯦꯀꯦꯟ ꯑꯩꯒꯤ ꯃꯣꯕꯥꯏꯜꯗ ꯑꯦꯃꯥꯖꯣꯟꯒꯤ ꯃꯥꯏꯀꯩꯗꯒꯤ ꯀꯣꯜ ꯕꯦꯛ ꯂꯥꯛꯀꯅꯤ꯫ ꯐ꯭ꯔꯦꯟꯁ, ꯈ꯭ꯋꯥꯏ ꯃꯌꯥꯝꯁꯨ ꯎꯕꯤꯔꯝꯒꯅꯤ, ꯑꯩꯒꯤ ꯃꯣꯕꯥꯏꯜꯗ ꯍꯧꯖꯤꯛ ꯑꯦꯃꯥꯖꯣꯟꯒꯤ ꯃꯥꯏꯀꯩꯗꯒꯤ ꯀꯣꯜ ꯑꯃ ꯂꯥꯛꯑꯦ꯫ ꯑꯁꯨꯝꯅ ꯌꯥꯝꯅ ꯂꯥꯏꯅ ꯀꯁꯇꯃꯔ ꯀꯦꯌꯔꯒ ꯀꯣꯟꯇꯦꯛ ꯇꯧꯕ ꯌꯥꯏ꯫ ꯏꯆꯤꯟ ꯏꯅꯥꯎ ꯈ꯭ꯋꯥꯏ ꯃꯌꯥꯝꯗꯁꯨ ꯑꯁꯤꯒꯨꯝꯕ ꯄ꯭ꯔꯣꯕ꯭ꯂꯦꯝ ꯑꯁꯤ ꯊꯣꯛꯏ ꯍꯥꯏ ꯇꯥꯔꯒꯗꯤ ꯑꯁꯨꯝꯅ ꯈ꯭ꯋꯥꯏ ꯃꯌꯥꯝꯁꯨ ꯀꯁꯇꯃꯔ ꯀꯦꯌꯔꯒ ꯀꯣꯟꯇꯦꯛ ꯇꯧꯅꯗꯨꯅ ꯑꯩꯒꯤ ꯀ꯭ꯋꯥꯔꯤ ꯈꯨꯗꯤꯡꯃꯛ ꯀ꯭ꯂꯤꯌꯔ ꯇꯧꯕ ꯌꯥꯏ꯫ ꯐ꯭ꯔꯦꯟꯁ, ꯏꯆꯤꯟ ꯏꯅꯥꯎꯁꯤꯡꯅ ꯉꯁꯤꯒꯤ ꯚꯤꯗꯤꯑꯣ ꯑꯁꯤ ꯀꯥꯟꯅꯕ ꯚꯤꯗꯤꯑꯣꯅꯤ, ꯏꯟꯇꯔꯦꯁꯇꯤꯡ ꯚꯤꯗꯤꯑꯣꯅꯤ ꯍꯥꯏ ꯇꯥꯔꯒꯗꯤ ꯚꯤꯗꯤꯑꯣꯕꯨ ꯂꯥꯏꯛ ꯇꯧꯔꯣ꯫ ꯑꯗꯨꯒ ꯏꯆꯤꯟ ꯏꯅꯥꯎꯁꯤꯡꯅ ꯑꯁꯤꯒꯨꯝꯕ ꯀꯥꯟꯅ ꯀꯥꯟꯅꯕ ꯇꯦꯛꯅꯣꯂꯣꯖꯤ ꯒ꯭ꯌꯥꯟꯒꯤ ꯚꯤꯗꯤꯑꯣ ꯀꯌꯥ ꯑꯃ ꯂꯦꯞꯇꯅ ꯐꯪꯒꯦ ꯍꯥꯏ ꯇꯥꯔꯒꯗꯤ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯊꯝꯃꯨ, ꯂꯣꯏꯅꯅ ꯅꯣꯇꯤꯐꯤꯀꯦꯁꯟ ꯕꯦꯜꯕꯨꯁꯨ ꯑꯣꯟ ꯇꯧꯗꯨꯅ ꯊꯝꯃꯨ, ꯃꯔꯝꯗꯤ ꯑꯩꯒꯤ ꯆꯦꯅꯦꯜꯁꯤꯗ ꯑꯅꯧꯕ ꯚꯤꯗꯤꯑꯣ ꯂꯥꯛꯄꯒ ꯈ꯭ꯋꯥꯏ ꯃꯌꯥꯝꯗ ꯑꯍꯥꯟꯕꯃꯛꯇꯗ ꯅꯣꯇꯤꯐꯤꯀꯦꯁꯟ ꯐꯪꯅꯕꯒꯤꯗꯃꯛꯇ꯫ Thanks for watching. Bye. Jai Hind, Jai Bharat.